Good afternoon, nungsiraba marup loising. Ngasidi nungsasu phajana sai. Nong kuina churaba matungda yengo ai garden sengo. Ngasise sukki matik phajai hai ta. Isai thanda thagat la loi. Phajai ba sum yengbada ngasidi atyaga se punlang lange. Dagi yam phajai ngasidi. Yengo phajaba atya se so kyamna phajaba se karino ba I khangde. I use garden zi kai khara su halake dagi ai anauba pambi ani khak lairi eba ko plan ani ngarang kuirabni leibadi de da thaba se matam sangdaba hai tare ko ani numit asangma numit yengdana leiba main tawdana sum leiringai da ko pambi singdo ayamana chokthare yengbada thadringai de hana yengbada chokthare ai si pambi ani sini yengo amana rose ni andagi amasna dahlia deba ado dahlia se kogi kaino dune kogi single dahlia do yamna dondon lawba dahlia do nate ana andagi yengutu mana se kogi purple masudongna dark oiragane ko yam phajai ba sise yengbada adudugine ina leira ise ahan bane ai garden na sigi da kang dahlia kang buse thadose yengutu sise sigi dahlias ne adagi sisna rose akogi chimpendel kawe yam anoba rose nate ariba makhangi rose ne ma kurak mayam singo tu to aigi se sigi kaino se thadoine ba sigi pot achoba se seida sise rose ki potting mix ne ba rose thana bagi damakta semba kogi pot ta hapna ba laipak mixture ne tu sigi packet se sise sinarga thadoine aigi se aina si thadebe rose ko sise potted rose ko eba ko pot ta kogi sat ba horaga smaina yonbasna potted rose ko we dagi amana hayeng autumn yorokpada ko moi berry root rose mana kai yaudaba mara dumain toba rose kara lay adusu phangi Australia da phangi se makhana ni ne ba rose da phangi se potted rose saiba ma andagi berry root haiba ma potted rose na koi summer si matam sa phangi ko andagi berry root char sing sina hayeng autumn yoropagi daida phangi ba ando Canberra se aina laiba mafam se rose thabagi di yam chanai hai tare weather se aduna satsu pasa satle thaba khuding ma aina ngasi bokta tharakpa rose amta sire haiba amta yaudri hai tare dahlias ingasi thaba ngamaroi ai hayeng la hangsila ma dum tharage aduna kaino da imung manung da thaba ingang loisangadaba khara sulai aduna matam yam sangare gi si rose thabaga dagi ama tawringai da andagi ai garden seng hak yang halake akoibda kamai tawrige to sisi yengo si aina hansu uhangi pado ai hydrangea annabelle to adudune phajabne seng orong ka don laragane ko ai rose si da satliba kangbu se sise akogi repeat flowering kangbuni ba ko atum lepa khambanai dana sat pasing do sisingna gora white gora igi rose anoba thaba mayam masulai aina satriba aina utpari nungai traba mayon ga songkhalapda ngai ba ayeng halake sisingna peach tree aina maleira chumbraira habdo ai khangdra sise manipuri da chumbrei oram dau male ina khanbada
ꯃꯥꯜꯂꯦ ꯍꯥꯏꯕ꯭ꯔꯥ ꯆꯨꯝꯕ꯭ꯔꯥ ꯍꯥꯏꯕ꯭ꯔꯥ ꯑꯃꯗꯤ ꯍꯥꯏꯕꯅꯦ ꯁꯤꯁꯦ ꯐꯖꯅ ꯄꯥꯜꯂꯦ ꯍꯟꯗꯛ ꯆꯍꯤ ꯇꯦꯛꯊꯒꯩ ꯁꯤꯁꯤꯅ ꯗꯕꯜ ꯗꯦꯂꯥꯏꯠ ꯀꯧꯋꯦ ꯁꯤꯒꯤ ꯔꯣꯁꯁꯦ ꯃꯅꯝ ꯅꯨꯡꯁꯤ ꯃꯁꯛꯁꯨ ꯌꯥꯝ ꯐꯖꯩ ꯁꯤꯁꯦ ꯑꯗꯒꯤ ꯁꯤꯁꯤꯅ ꯖꯨꯕ꯭ꯂꯤ ꯁꯦꯂꯦꯕ꯭ꯔꯦꯁꯟ ꯀꯧꯋꯦ ꯗꯦꯕꯤꯠ ꯑꯣꯁꯇꯤꯟꯒꯤ ꯔꯣꯁꯅꯦ ꯗꯦꯕꯤꯠ ꯑꯣꯁꯇꯤꯟ ꯏꯪꯂꯤꯁ ꯔꯣꯁ ꯍꯥꯏꯔꯒꯁꯨ ꯈꯪꯉꯦ ꯃꯣꯏꯁꯦ ꯗꯦꯕꯤꯠ ꯑꯣꯁꯇꯤꯟꯒꯤ ꯔꯣꯁꯁꯤꯡꯁꯦ ꯁꯤꯁꯤꯅ ꯄ꯭ꯔꯤꯟꯁꯦꯁ ꯗꯦ ꯃꯣꯅꯥꯀꯣ ꯁꯤꯁꯤꯁꯨ ꯐꯖꯕꯅꯦ ꯑꯩꯒꯤ ꯀ꯭ꯋꯤꯟ ꯑꯦꯟꯁ ꯂꯦꯁ ꯐ꯭ꯂꯥꯋꯔꯁꯤꯡꯁꯦ ꯈꯣꯏꯃꯨ ꯈ꯭ꯋꯥꯡꯖꯦꯡꯕ ꯃꯌꯥꯝ ꯑꯃꯅ ꯒꯣꯔꯣ ꯒꯣꯔꯣ ꯉꯪ ꯂꯩꯔꯦ ꯃꯇꯣꯟꯁꯤꯗ ꯌꯦꯡꯉꯨꯗꯣ ꯁꯤꯁꯤꯅ ꯑꯩꯒꯤ ꯑꯦꯜꯗꯔꯕꯦꯔꯤ ꯄꯥꯝꯕꯤꯗꯣ ꯃꯅꯤꯄꯨꯔꯗ ꯃꯃꯤꯡ ꯀꯩ ꯀꯧꯒꯦ ꯍꯥꯏꯕꯗꯣ ꯑꯝꯇ ꯍꯥꯏꯕꯤꯔꯛꯑꯣ ꯁꯤꯁꯦ ꯆꯩꯔꯥꯎꯕꯗ ꯗꯦꯀꯣꯔꯦꯁꯟ ꯇꯧꯕꯗ ꯊꯣꯡꯒꯥꯟꯗ ꯆꯥꯛ ꯊꯧꯐꯝꯗ ꯗꯦꯀꯣꯔꯦꯁꯟ ꯇꯧꯕꯗ ꯁꯤꯖꯤꯟꯅꯕ ꯂꯩꯗꯨꯅꯤ ꯁꯤꯁꯨ ꯈꯣꯏ ꯌꯥꯝ ꯏꯜꯂꯦ ꯌꯦꯡꯉꯨꯇꯨ ꯁꯤꯒꯤꯁꯤꯅ ꯁ꯭ꯇ꯭ꯔꯣꯕꯦꯔꯤ ꯍꯤꯜꯁꯤꯁꯨ ꯗꯦꯕꯤꯠ ꯑꯣꯁꯇꯤꯟꯒꯤ ꯔꯣꯁꯅꯦ ꯁꯤꯁꯤꯅ ꯏꯚꯤꯅꯤꯡ ꯄ꯭ꯔꯤꯝ ꯔꯣꯁ ꯀꯧꯋꯦ ꯁꯤꯒꯤꯁꯦ ꯃꯌꯥꯝ ꯊꯥꯅꯤꯡꯕ ꯌꯥꯎꯔꯗꯤꯀꯣ ꯁꯤꯁꯦ ꯈꯜꯂꯒ ꯊꯥꯎꯕ ꯁꯤ ꯄꯪꯁꯟꯗ ꯁꯟꯗꯣꯛꯄꯅꯦ ꯅꯥꯄꯤꯗꯒꯤ ꯍꯦꯟꯅ ꯁꯥꯊꯤꯕꯅꯦ ꯁꯟꯗꯣꯛꯄ ꯌꯥꯝ ꯀꯟꯕ ꯁꯤꯁꯤꯅ ꯍꯥꯏꯗ꯭ꯔꯦꯟꯖꯤꯌꯥꯅꯦ ꯁꯤꯁꯦ ꯄꯤꯛꯇ꯭ꯔꯨ ꯄꯤꯛꯅ ꯂꯩꯔꯛꯄꯅꯦ ꯑꯩꯅ ꯌꯥꯝ ꯄꯤꯛꯄ ꯑꯩꯈꯣꯏꯒꯤ $5 ꯄꯣꯠ ꯃꯆꯥ ꯄꯤꯛꯇ꯭ꯔꯨꯗꯣ ꯑꯗꯨꯗ ꯂꯩꯔꯛꯄꯅꯦ ꯍꯟꯗꯛ ꯆꯍꯤꯗꯤ ꯈꯪꯆꯥꯎ ꯆꯥꯎꯔꯦ ꯁꯤꯁꯤꯅ ꯏꯟꯗꯤꯌꯥꯟ ꯁꯝꯃꯔ ꯂꯣꯏꯅ ꯇꯦꯛꯊꯗꯅ ꯂꯩꯔꯦ ꯃꯀꯣꯛꯀꯁꯦ ꯅꯍꯥꯟ ꯅꯣꯡꯅ ꯐꯨꯗꯠꯄꯤꯔꯝꯕꯗꯒꯤ ꯁꯤꯁꯤꯅ ꯄꯣꯝꯄꯦꯅꯦꯂꯣ ꯀꯧꯋꯦ ꯁꯤꯁꯦ ꯄꯣꯝꯄꯦꯅꯦꯂꯣ ꯍꯥꯏꯕ꯭ꯔꯥ ꯄꯣꯝꯄꯦꯅꯦꯂꯥ ꯍꯥꯏꯕ꯭ꯔꯥ ꯑꯩ ꯀꯥꯎꯊꯣꯛꯈꯔꯦ ꯃꯊꯪꯗ ꯑꯩ ꯐꯖꯅ ꯌꯦꯡꯉꯒ ꯍꯥꯏꯖꯔꯛꯀꯦ ꯍꯧꯖꯤꯛ ꯌꯦꯡꯉꯣ ꯑꯩꯅ ꯃꯄꯥꯟꯗꯒꯤ ꯍꯟꯖꯜꯂꯛꯄꯗ ꯕꯣꯛꯁ ꯑꯃ ꯀꯩꯅꯣꯗ ꯂꯥꯛꯑꯦꯕꯀꯣ ꯄꯥꯔꯁꯦꯜ ꯑꯩꯅ ꯅꯍꯥꯟ ꯑꯩꯈꯣꯏꯒꯤ ꯆꯥꯛ ꯊꯣꯡꯅꯕ ꯀꯟꯇꯦꯅꯔ ꯑꯃ ꯑꯣꯔꯗꯔ ꯇꯧꯈꯤꯕꯅꯦꯕ ꯑꯩꯈꯣꯏꯒꯤ ꯑꯣꯟꯂꯥꯏꯟꯗ ꯁꯦꯜ 50% ꯕ꯭ꯂꯦꯛ ꯐ꯭ꯔꯥꯏꯗꯦꯒꯤ ꯇꯧꯕꯗꯣ ꯑꯗꯨꯗꯒꯤ ꯂꯩꯍꯧꯕꯅꯦ ꯌꯥꯝ ꯀꯩꯅꯣ ꯇꯧꯕ ꯌꯥꯝꯅ ꯀꯩꯅꯣ ꯇꯧꯕ ꯇꯥꯡꯕ ꯆꯐꯨ ꯅꯠꯇꯦ ꯍꯥꯏꯇꯥꯔꯦ ꯆꯥꯛ ꯑꯩꯒꯤ ꯍꯁꯕꯦꯟꯅ ꯃꯣꯏꯒꯤ ꯄꯔꯖꯤꯟꯒꯤ ꯔꯥꯏꯁ ꯀꯩꯀꯩ ꯊꯣꯡꯕꯗ ꯃꯥꯒꯤ ꯁꯤꯒꯨꯝꯕꯁꯦ ꯁꯤꯖꯤꯟꯅꯕ ꯄꯥꯝꯃꯦ ꯑꯗꯨꯗꯨꯅ ꯑꯩ ꯃꯥꯒꯤ ꯂꯩꯕꯤꯍꯧꯕꯅꯤ ꯑꯩꯁꯦ ꯁꯤ ꯂꯣꯏꯔꯒ ꯑꯩꯁꯦ ꯅꯨꯡꯗꯥꯡꯒꯤ ꯂꯦꯝ ꯀꯔꯤ ꯊꯣꯡꯗꯣꯏꯅꯦ ꯑꯗꯒꯤ ꯄꯂꯥꯎꯒ ꯑꯗꯣ ꯂꯦꯝ ꯀꯔꯤ ꯊꯣꯡꯕꯗꯣ ꯑꯗꯨꯗꯣ ꯎꯠꯆꯔꯛꯀꯦ ꯃꯌꯥꯝꯗ ꯉꯥꯏꯍꯥꯛ ꯂꯩꯔꯒ ꯀꯃꯥꯏꯅ ꯊꯣꯡꯗꯣꯏꯅꯣꯗꯣ ꯑꯩꯗꯤ ꯌꯥꯝ ꯁꯝꯅ ꯊꯣꯡꯉꯦ ꯂꯦꯝ ꯀꯔꯤ ꯊꯣꯡꯕꯁꯦ ꯑꯌꯥꯝꯕ ꯃꯇꯝꯗ ꯑꯗꯣ ꯑꯩꯒꯤ ꯈꯨꯊꯣꯡꯗꯣ ꯀꯃꯥꯏꯅ ꯊꯣꯡꯒꯦꯗꯣ ꯑꯩ ꯍꯥꯏꯖꯔꯛꯀꯦ ꯍꯥꯎꯁꯨ ꯍꯥꯎꯕꯅꯦ ꯑꯗꯨꯒ ꯏꯁꯝꯁꯨ ꯌꯥꯝ ꯆꯝꯕ ꯌꯦꯡꯉꯨꯇꯨ ꯁꯤꯗ ꯄꯣꯠꯁꯦ ꯍꯥꯟꯅ ꯌꯦꯡꯉꯁꯤ ꯑꯗꯨꯒ ꯑꯩ ꯊꯣꯡꯕ ꯊꯥꯛꯄꯗꯣ ꯑꯃꯨꯛ ꯎꯠꯆꯔꯛꯀꯦ ꯃꯌꯥꯝꯗ ꯁꯤꯁꯦ ꯑꯣ ꯌꯥꯝ ꯐꯩꯌꯦ ꯁꯤ ꯒ꯭ꯂꯥꯁꯀꯁꯦ ꯂꯨꯝ ꯂꯨꯝ ꯂꯥꯎꯋꯦ ꯇꯨ ꯁꯥꯏꯖꯁꯦ ꯑꯩꯅ ꯆꯞ ꯆꯥꯏ ꯑꯩꯈꯣꯏꯒꯤ ꯀꯦꯃꯦꯔꯥ ꯑꯩꯒꯤ ꯍꯁꯕꯦꯟꯅ ꯆꯥꯛ ꯊꯣꯡꯕꯗꯀꯣ ꯃꯥꯁꯤ ꯁꯤꯒꯨꯝꯕꯁꯦ ꯄꯥꯝꯃꯦ ꯑꯩꯅ ꯁ꯭ꯇꯤꯜꯅ ꯄꯥꯝꯃꯦꯕꯀꯣ ꯑꯗꯣ ꯃꯥꯒꯤꯅ ꯁꯤꯒꯨꯝꯕꯁꯦ ꯌꯥꯝ ꯄꯥꯝꯃꯦ ꯑꯗꯩꯗ ꯑꯩ ꯃꯥꯒꯤ ꯂꯩꯕꯤꯔꯕꯅꯤ
ꯃꯥꯅ ꯊꯣꯡꯉꯒꯅ ꯁꯤꯒꯨꯝꯕꯗ ꯊꯣꯡꯖꯕ ꯑꯩꯅ ꯊꯣꯡꯉꯒꯅ ꯁ꯭ꯇꯤꯜꯗ ꯊꯣꯡꯖꯕ ꯑꯗꯨ ꯇꯧꯗꯅꯕ ꯁꯦꯞꯁꯦ ꯌꯥꯝ ꯐꯖꯩꯌꯦ ꯁꯤꯁꯦ ꯇꯨ ꯑꯗꯒꯤ ꯁꯨꯃꯥꯏꯅ ꯌꯦꯡꯍꯜꯂꯛꯀꯦ ꯑꯗꯨꯗꯤ ꯍꯧꯖꯤꯛ ꯂꯦꯝ ꯀꯔꯤ ꯊꯣꯡꯉꯁꯦ ꯑꯩꯒꯤ ꯂꯦꯝ ꯀꯔꯤꯁꯦ ꯂꯦꯝꯁꯦ ꯀꯦꯖꯤ ꯑꯃꯅꯦ ꯑꯗꯒꯤ ꯇꯤꯜꯍꯧ ꯃꯔꯨ ꯌꯥꯝ ꯄꯥꯅ ꯁꯣꯏꯕ ꯅꯠꯇꯦ ꯑꯗꯨꯝ ꯀꯥꯕꯛ ꯀꯥꯕꯛ ꯁꯣꯏꯕ ꯇꯤꯜꯍꯧ ꯃꯔꯨ ꯑꯃ ꯇꯤꯜꯍꯧ ꯃꯔꯨ ꯑꯆꯧꯕꯅꯤꯀꯣ ꯑꯗꯒꯤ ꯇꯤꯜꯍꯧ ꯃꯔꯨ ꯐ꯭ꯔꯥꯏ ꯇꯧꯕ ꯇꯤꯜꯍꯧ ꯃꯔꯨꯗꯣ ꯑꯗꯨꯏꯗꯣ ½ ꯀꯞ ꯑꯗꯒꯤ ꯖꯤꯟꯖꯔ ꯒꯥꯔꯂꯤꯛ ꯄꯦꯁ 1½ ꯇꯦꯕꯜ ꯁ꯭ꯄꯨꯟ ꯎꯁꯤꯡꯁꯥ ꯃꯆꯦꯠ ꯑꯃ ꯂꯣꯡ 4-5 ꯑꯗꯒꯤ ꯏꯂꯥꯏꯆꯤ 4-5 ꯑꯗꯒꯤ ꯀꯩꯅꯣꯃ ꯇꯦꯖꯄꯇꯥ ꯑꯃ ꯑꯗꯒꯤ ꯃꯆꯨ ꯇꯤꯁꯄꯨꯟ ꯑꯃ ꯑꯗꯒꯤ ꯀꯩꯅꯣꯗꯣ ꯑꯩꯈꯣꯏꯒꯤ ꯒꯨꯜꯃꯔꯤꯁ ꯇꯛꯈꯥꯏꯕꯗꯣ ꯇꯤꯁꯄꯨꯟ ꯑꯃ ꯑꯗꯒꯤ ꯀꯣꯔꯤꯌꯦꯟꯗꯔ ꯄꯥꯎꯗꯔ ꯇꯤꯁꯄꯨꯟ ꯑꯃ ꯑꯗꯒꯤ ꯖꯤꯔꯥ ꯈꯤꯇꯪ ꯑꯃ ꯑꯗꯒꯤ ꯃꯣꯔꯣꯛ ꯑꯁꯥꯕꯤꯗꯨꯅꯤꯀꯣ ꯁꯤꯁꯦ ꯇꯤꯁꯄꯨꯟ ꯑꯃ ꯑꯗꯒꯤ ꯀꯥꯁꯃꯤꯔꯤ ꯔꯦꯗ ꯆꯤꯂꯤꯗꯣ ꯑꯗꯨꯏꯗꯣ ꯇꯤꯁꯄꯨꯟ ꯑꯃ ꯑꯗꯒꯤ ꯑꯩꯈꯣꯏꯒꯤ ꯀꯣꯔꯤꯌꯦꯟꯗꯔ ꯁꯤꯗꯀ ꯀꯩꯅꯣꯒ ꯖꯤꯔꯥꯒ ꯉꯧꯊꯣꯛꯑꯒ ꯇꯛꯈꯥꯏꯕꯗꯣ ꯑꯗꯨꯏꯗꯣ ꯇꯤꯁꯄꯨꯟ ꯑꯃ ꯑꯗꯒꯤ ꯊꯨꯝ ꯈꯔ ꯑꯗꯒꯤ ꯏꯁꯤꯡꯁꯦ ꯀꯩꯅꯣꯁꯦ ꯑꯩꯈꯣꯏꯒꯤ ꯂꯦꯝꯁꯦ ꯀꯚꯔ ꯇꯧꯕ ꯑꯩꯈꯣꯏꯒꯤ ꯂꯨꯞꯄꯗꯣ ꯂꯨꯞꯅꯕ ꯑꯗꯨꯏꯃꯨꯛ ꯆꯥꯡꯗ ꯍꯥꯞꯄꯦꯗꯅꯀꯣ ꯑꯗꯨꯒ ꯃꯈꯨꯝ ꯈꯨꯝꯃꯒ ꯀꯩꯅꯣ 45 ꯃꯤꯅꯤꯠꯁ ꯑꯗꯨꯋꯥꯏꯃꯨꯛ ꯑꯗꯨꯝ ꯃꯤꯗꯤꯌꯝ ꯐ꯭ꯂꯦꯝꯗ ꯊꯣꯡꯗꯣꯏꯅꯦꯕ 45 ꯃꯤꯅꯤꯠꯁ ꯊꯣꯡꯉꯤꯉꯩꯒꯤ ꯃꯅꯨꯡꯁꯦ ꯁꯤꯗꯩꯗ ꯑꯃꯨꯛ ꯑꯅꯤꯔꯛ ꯍꯥꯡꯇꯣꯛꯑꯒ ꯑꯃꯨꯛ ꯑꯣꯠꯁꯦ ꯅꯠꯇ ꯇꯥꯔꯗꯤ ꯁꯥꯁꯦ ꯃꯨꯟꯕ ꯃꯥꯟꯅꯗꯕꯁꯨ ꯌꯥꯏ ꯅꯥꯀꯟ ꯑꯃꯗꯒꯤ ꯅꯠꯇ꯭ꯔꯒ ꯃꯈꯥꯗꯩ ꯀꯥꯔꯝꯕꯁꯨ ꯌꯥꯏ ꯂꯥꯏꯕꯛ ꯊꯤꯗꯅ ꯑꯗꯨꯅ ꯃꯔꯛ ꯃꯔꯛꯇ ꯑꯣꯠꯄ ꯑꯩꯅ ꯍꯥꯏꯖꯅꯤꯡꯕ ꯑꯃꯅ ꯁꯤꯗꯩꯗ ꯐꯪꯕ ꯁꯥ ꯉꯥꯁꯤꯡꯁꯦ ꯈꯔ ꯊꯨꯅ ꯃꯨꯟꯒꯜꯂꯦ ꯑꯩꯈꯣꯏ ꯃꯅꯤꯄꯨꯔꯗ ꯐꯪꯕꯗꯨꯅ ꯈꯔ ꯀꯨꯏꯅ ꯆꯪꯉꯦ ꯊꯣꯡꯕꯗ ꯑꯗꯨꯒ ꯌꯦꯟ ꯑꯣꯏꯒꯦꯔꯥ ꯁꯟ ꯑꯣꯏꯒꯦꯔꯥ ꯍꯥꯃꯦꯡ ꯑꯣꯏꯒꯦꯔꯥ ꯁꯥ ꯈꯨꯗꯤꯡꯃꯛꯁꯤꯗ ꯐꯪꯉꯤꯁꯤꯡꯁꯦ ꯈꯔ ꯊꯨꯅ ꯃꯨꯜꯂꯦ ꯑꯩꯅ ꯁꯨꯝ ꯈꯟꯖꯕꯗ ꯑꯗꯣ ꯑꯩ ꯍꯧꯖꯤꯛ ꯑꯣꯂꯤꯚ ꯑꯣꯏꯜ ꯈꯔ ꯍꯥꯞꯁꯦ ꯑꯣꯂꯤꯚ ꯑꯣꯏꯜꯁꯦ ꯀꯞ ꯑꯃꯗꯤ ꯐꯥꯗꯦ ꯀꯞ ꯑꯃ ꯐꯥꯅꯤꯡꯁꯤꯠ ꯑꯗꯨꯃꯥꯏꯅ ꯇꯧꯋꯦ ꯑꯗꯒꯤ ꯇꯣꯃꯦꯇꯣ ꯄꯦꯁ ꯆꯥꯃꯁ ꯑꯃ ꯇꯦꯕꯜ ꯁ꯭ꯄꯨꯟꯗꯣ ꯑꯗꯨꯏꯗꯨꯅꯤꯀꯣ ꯑꯗꯨꯒ ꯐꯖꯅ ꯑꯣꯠꯈꯥꯏꯔꯁꯤ ꯑꯗꯨꯒ ꯃꯈꯨꯝ ꯈꯨꯝꯖꯤꯜꯂꯒ 45 ꯃꯤꯅꯤꯠ ꯊꯣꯡꯉꯁꯤ ꯍꯧꯖꯤꯛ ꯂꯣꯏꯔꯦ 45 ꯃꯤꯅꯤꯠꯁ ꯊꯣꯡꯉꯦ ꯑꯗꯨꯒꯤ ꯃꯇꯨꯡꯁꯤꯗ ꯐꯖꯅ ꯑꯃꯨꯛꯀ ꯑꯣꯠꯄꯤꯁꯤ ꯃꯤꯠꯁꯨ ꯂꯦꯝꯁꯤꯁꯨ ꯐꯖꯅ ꯃꯨꯜꯂꯦ ꯍꯥꯏꯕꯗꯤ ꯁꯤꯗꯩꯗ ꯁꯤꯒꯤ ꯃꯁꯥꯁꯦ ꯁꯤꯁꯦ ꯑꯩꯈꯣꯏꯒꯤ ꯁꯔꯨꯁꯤꯗꯒꯤ ꯈꯤꯇꯪ ꯁꯦꯄꯔꯦꯠ ꯑꯣꯏꯅ ꯎꯔꯤꯁꯦ ꯁꯤ ꯃꯇꯥꯡꯁꯤꯗ ꯁꯤꯁꯦ ꯂꯦꯝꯁꯦ ꯐꯖꯅ ꯊꯣꯡꯉꯕꯅꯦꯕ ꯑꯗꯒꯤ ꯍꯧꯖꯤꯛ ꯐꯗꯤꯒꯣꯝ ꯈꯔ ꯊꯥꯛꯆꯜꯂꯁꯤ ꯁꯤ ꯃꯇꯥꯡꯁꯤꯗ ꯑꯗꯨꯒ ꯐꯖꯅ ꯑꯣꯠꯈꯥꯏꯕꯤꯔꯕ ꯂꯣꯏꯔꯦꯅꯦ ꯁꯤ ꯃꯉꯥꯏꯔꯦ ꯂꯦꯝ ꯀꯔꯤ ꯊꯣꯡꯕ ꯂꯣꯏꯔꯦ ꯑꯗꯨꯒ ꯁꯤꯁꯦ ꯄꯂꯥꯎꯒ ꯆꯥꯔꯁꯨ ꯍꯥꯎꯏ ꯑꯗꯨꯒ ꯆꯨꯝꯅꯒꯤ ꯄ꯭ꯂꯦꯟ ꯔꯥꯏꯁꯇꯣ ꯑꯗꯨꯗꯨꯒ ꯆꯥꯔꯁꯨ ꯍꯥꯎꯏ ꯂꯣꯏꯅꯃꯛ ꯇꯟꯒ ꯆꯥꯔꯁꯨ ꯕ꯭ꯔꯦꯗꯀ ꯆꯥꯔꯁꯨ ꯂꯣꯏ ꯌꯥꯔꯦ ꯁꯤꯁꯦ ꯑꯗꯣ ꯑꯩꯁꯦ ꯄꯂꯥꯎ ꯊꯣꯡꯉꯦꯕꯀꯣ ꯉꯁꯤꯁꯦ ꯄꯂꯥꯎ ꯆꯥꯅꯤꯡꯕ ꯃꯤ ꯌꯥꯎꯋꯦ ꯑꯩꯈꯣꯏ ꯏꯃꯨꯡꯗ ꯑꯗꯨꯗꯨꯅ ꯄꯂꯥꯎꯁꯨ ꯊꯣꯡꯉꯦ ꯑꯗꯣ ꯄꯂꯥꯎ ꯊꯣꯡꯕꯗꯨꯗꯤ ꯑꯩ ꯎꯖꯔꯛꯇ꯭ꯔꯦ ꯃꯊꯪꯗ ꯑꯃꯨꯛ ꯄꯂꯥꯎ ꯊꯣꯡꯕꯒꯤ ꯔꯦꯁꯤꯄꯤꯁꯨ ꯎꯠꯆꯔꯛꯀꯦ ꯑꯗꯨꯅ ꯁꯤꯁꯦ ꯄꯂꯥꯎꯒ ꯅꯠꯇ ꯇꯥꯔꯁꯨ ꯑꯇꯣꯞꯄ ꯆꯥꯅꯤꯡꯕ ꯄꯣꯠ ꯍꯥꯏꯕꯗꯤ ꯄ꯭ꯂꯦꯟ ꯔꯥꯏꯁꯀ ꯑꯃ ꯑꯗꯒꯤ ꯕ꯭ꯔꯦꯗ ꯑꯃ ꯂꯣꯏ ꯆꯥꯕ ꯌꯥꯏ ꯑꯗꯣ ꯑꯩ ꯉꯁꯤꯗꯤ ꯄꯂꯥꯎ ꯊꯣꯡꯉꯦ ꯑꯗꯨꯒ ꯄꯂꯥꯎꯁꯤꯒ ꯑꯣꯏꯅ ꯆꯥꯔꯅꯤ ꯑꯩꯈꯣꯏꯒꯤꯗꯤ ꯑꯗꯣ ꯄꯂꯥꯎꯒꯤꯗꯤ ꯔꯦꯁꯤꯄꯤ ꯍꯥꯞꯇ꯭ꯔꯦ ꯑꯗꯣ ꯃꯇꯥꯡ ꯆꯥꯕ ꯑꯃꯗ ꯄꯂꯥꯎꯒꯤ ꯔꯦꯁꯤꯄꯤꯁꯨ ꯍꯥꯞꯆꯔꯛꯀꯦ ꯃꯌꯥꯝ ꯄꯥꯝꯕꯤꯕ ꯌꯥꯎꯔꯒꯗꯤ ꯑꯗꯣ ꯃꯇꯥꯡꯁꯤꯗ ꯃꯌꯥꯝꯗꯒꯤ ꯀꯥꯏꯅꯅꯕ ꯌꯥꯊꯪ ꯅꯤꯖꯔꯤ ꯉꯁꯤꯒꯤ ꯑꯣꯏꯅꯗꯤ ꯃꯌꯥꯝꯁꯨ ꯇꯦꯛꯇ ꯀꯥꯏꯗꯅ ꯅꯨꯡꯉꯥꯏ ꯌꯥꯏꯐꯅ ꯍꯔꯥꯎ ꯇꯌꯥꯝꯅ ꯂꯩꯕ ꯑꯣꯏꯕꯤꯌꯨ